ꯗꯥꯎ ꯌꯥꯔꯒ ꯑꯃꯔꯣꯝꯗꯅ ꯗꯥꯎ ꯍꯦꯛꯇ ꯌꯥꯗꯕ꯫ ꯗꯔꯕꯥꯔꯗ ꯃꯥꯏ ꯄꯥꯛꯇꯨꯅ ꯂꯥꯛꯂꯒ ꯆꯧꯕꯣꯔ ꯁꯥꯟꯅꯕꯗꯅ ꯍꯦꯛꯇ ꯃꯥꯏꯊꯤꯕ꯫ ꯀꯔꯤ ꯁꯤꯂꯥ? ꯃꯤꯑꯣꯏ ꯃꯤꯇꯧꯁꯨ ꯁꯨꯗꯕ ꯄꯤꯁꯛ ꯄꯤꯛꯄ ꯃꯤꯅꯥꯏ ꯃꯆꯥ ꯃꯥꯅ ꯀꯩꯔꯥꯎꯗꯒꯤ ꯀꯩꯅꯥꯎ ꯑꯃ ꯐꯥꯕ ꯃꯇꯝꯗꯅ ꯌꯥꯏꯁ꯭ꯀꯨꯜ ꯁꯅꯥ ꯁꯣꯔꯣꯛꯇ ꯔꯖꯥꯏ ꯕꯦꯡꯒꯟ ꯈꯣꯡꯗꯨꯅ ꯆꯠꯄ꯫ ꯑꯗꯨꯒ ꯄꯀꯥ ꯁꯅꯥ ꯑꯩꯅ ꯏꯅꯤꯡ ꯏꯈꯥ ꯇꯝꯅ ꯆꯧꯕꯣꯔ ꯁꯥꯟꯅꯕ ꯃꯇꯝꯗꯅ ꯀꯔꯤꯒꯤ ꯕꯖꯥꯏ ꯕꯦꯡꯒꯣꯜ ꯈꯣꯡꯕ ꯌꯥꯔꯣꯏ? ꯈꯣꯡꯒꯠꯂꯣ! ꯕꯖꯥꯏ ꯕꯦꯡꯒꯣꯜ ꯈꯣꯡꯒꯠꯂꯣ! ꯑꯩꯒ ꯂꯣꯏꯅꯔꯛꯂꯤꯕ ꯑꯩꯒꯤ ꯏꯅꯥꯏꯁꯤꯡ, ꯌꯦꯡꯉꯣꯏ, ꯑꯩꯅ ꯃꯃꯥꯡꯗ ꯍꯥꯏꯈꯤꯕ ꯋꯥꯁꯤꯡ ꯑꯗꯣ ꯌꯦꯡꯉꯨ꯫ ꯉꯁꯤꯗꯤ ꯑꯩ ꯁꯟꯖꯦꯟꯊꯣꯡꯒꯤ ꯊꯣꯡꯌꯥꯏ ꯑꯁꯤꯃꯛꯇꯗ ꯑꯩ ꯆꯧꯕꯣꯔ ꯁꯥꯟꯅꯒꯅꯤ꯫ ꯌꯦꯡꯉꯣ, ꯂꯝꯕꯤꯒꯤ ꯅꯥꯛ ꯌꯦꯠ ꯑꯅꯤꯃꯛꯁꯦ ꯄꯨꯡꯊꯤꯡ ꯊꯤꯡꯖꯤꯜꯂꯣ꯫ ꯍꯣꯏ, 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 ꯍꯣꯏ꯫ ꯑꯗꯨꯒ ꯀꯔꯤꯒꯨꯝꯕ ꯏꯃꯥ ꯏꯕꯦꯟꯁꯤꯡ, ꯑꯆꯠ ꯑꯋꯣꯡꯁꯤꯡꯅ ꯀꯔꯤꯒꯨꯝꯕ ꯁꯅꯥ ꯀꯩꯊꯦꯜꯗ ꯆꯠꯇꯕ ꯌꯥꯗꯦ ꯍꯥꯏꯔꯒꯅ, ꯇꯨ, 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 ꯁꯦ, ꯁꯟꯖꯦꯟꯊꯣꯡꯒꯤ ꯊꯣꯡꯈꯥꯁꯤꯗ ꯏꯁꯤꯡ ꯂꯥꯜꯂꯒ ꯆꯠꯍꯜꯂꯣ꯫ ꯉꯁꯤꯗꯤ ꯄꯀꯥ ꯁꯅꯥ ꯑꯩꯅ ꯏꯅꯤꯡ ꯏꯈꯥ ꯇꯝꯅ ꯆꯧꯕꯣꯔ ꯁꯥꯟꯅꯒꯗꯧꯔꯤꯕꯅꯤ꯫ ꯑꯩ ꯅꯈꯣꯏ ꯇꯥꯕ꯭ꯔꯥ? ꯑꯩ ꯃꯗꯨꯗ ꯆꯧꯕꯣꯔ ꯁꯥꯟꯅꯕ ꯗꯥꯎ ꯌꯥꯗꯦ꯫ ꯁꯦ, ꯁꯟꯖꯦꯟꯊꯣꯡꯒꯤ ꯊꯣꯡꯌꯥꯏꯁꯤꯃꯛꯇꯗ ꯂꯥꯏꯌꯨꯝ ꯑꯗꯨ ꯄꯨꯁꯤꯜꯂꯨ꯫ ꯁꯧꯀ꯭ꯔꯤ! ꯉꯥꯏꯈꯣ, ꯅꯈꯣꯏ ꯆꯠꯂꯨ꯫ ꯀꯅꯥꯅꯣ? ꯅꯪ ꯀꯔꯤ ꯍꯥꯏꯅꯤꯡꯉꯤ? ꯅꯅꯥꯏ ꯑꯩꯍꯥꯛ ꯃꯤꯌꯥꯝꯃꯨ ꯀꯣꯏꯔꯦꯡ ꯁꯤꯅꯥꯒꯤ ꯃꯅꯥꯏ꯫ ꯌꯥꯝꯕꯨꯡ ꯀꯣꯏꯔꯦꯡ ꯁꯅꯥꯒꯤ ꯃꯅꯥꯏ꯫ ꯅꯣꯏ꯫ ꯀꯣꯏꯔꯦꯡ ꯁꯅꯥꯒꯤ ꯃꯅꯥꯏꯅ ꯄꯀꯥꯁꯅꯥ ꯑꯩꯒꯤ ꯏꯅꯥꯛꯇ ꯂꯥꯛꯄꯗꯤ ꯀꯔꯤ ꯍꯥꯏꯅꯤꯡꯉꯤ? ꯃꯅꯥꯎ ꯏꯕꯨꯡꯉꯣ, ꯃꯅꯥꯎ ꯏꯕꯨꯡꯉꯣꯗ ꯅꯅꯥꯏ ꯑꯩꯅ ꯍꯪꯒꯠꯆꯕꯒꯤ ꯏꯊꯤꯛꯇ ꯅꯠꯆꯗꯦ꯫ ꯌꯥꯏ꯫ ꯅꯌꯥꯝꯕꯨꯡ ꯀꯣꯏꯔꯦꯡ ꯁꯅꯥꯒꯤ ꯌꯥꯊꯪ ꯏꯟꯖꯔꯛꯄꯗꯅꯤ꯫ ꯑꯩꯅ ꯌꯥꯔꯤ꯫ ꯍꯥꯏꯌꯨ, ꯅꯪꯒꯤ ꯑꯅꯤꯡꯕ ꯑꯄꯥꯝꯕꯗꯣ ꯍꯥꯏꯌꯨ꯫ ꯃꯅꯥꯎ ꯏꯕꯨꯡꯉꯣꯅ ꯆꯧꯕꯣꯔ ꯁꯥꯟꯅꯗꯨꯅ ꯂꯩꯕꯥꯛ ꯏꯔꯥꯡ ꯍꯧꯍꯟꯕ, ꯕꯦꯖꯥꯏ ꯕꯦꯡꯒꯨꯟ ꯈꯣꯝꯒꯠꯄ, ꯏꯃꯥ ꯏꯕꯦꯟ ꯀꯌꯥꯅ ꯁꯅꯥ ꯀꯩꯊꯦꯜ ꯀꯥꯕ ꯃꯇꯝꯗ ꯆꯠꯊꯣꯛ ꯆꯠꯁꯤꯟ ꯇꯧꯔꯤꯕ ꯁꯟꯖꯦꯟ ꯊꯣꯡ ꯑꯁꯤꯕꯨ ꯅꯥꯛꯌꯦꯠ ꯑꯅꯤꯃꯛ ꯊꯠꯆꯤꯟꯗꯨꯅ ꯃꯌꯥꯏꯃꯛꯇꯗ ꯆꯧꯕꯣꯔ ꯁꯥꯟꯅꯕꯤꯕ, ꯏꯃꯥ ꯏꯕꯦꯜ ꯀꯌꯥꯅ ꯁꯅꯥ ꯀꯩꯊꯦꯜꯗ ꯀꯥꯕ ꯃꯇꯝꯗ ꯊꯣꯡ ꯃꯈꯥꯗ, ꯇꯨꯔꯦꯜ ꯃꯈꯥꯗ ꯀꯨꯝ ꯀꯨꯝꯗꯨꯅ ꯆꯠꯍꯟꯕ ꯑꯁꯤꯗ ꯂꯩꯕꯥꯛ ꯃꯤꯌꯥꯝ ꯈꯣꯏꯔꯥꯡ ꯈꯣꯏꯁꯥꯎꯅꯔꯦꯗꯣ, ꯃꯅꯥꯎ꯫ ꯐꯅꯕꯨ ꯅꯨꯡꯉꯥꯏꯔꯤꯅꯦ ꯅꯪꯒꯤ ꯋꯥꯇꯥꯁꯦ꯫ ꯑꯩ, ꯃꯈꯥꯗꯤ? ꯂꯩꯕꯥꯛ ꯑꯁꯤ ꯄꯀꯥꯁꯅꯥꯅ ꯄꯥꯜꯂꯕ꯭ꯔꯥ? ꯃꯥꯅ ꯃꯥꯅꯤꯡ ꯃꯈꯥ ꯇꯧꯕ ꯃꯇꯝꯗ ꯊꯤꯡꯕꯤꯅꯕ ꯀꯅꯥꯝꯇ ꯂꯩꯇꯕ꯭ꯔꯥ? ꯑꯁꯤꯅꯤꯗꯣ, ꯃꯅꯥꯎ꯫ ꯃꯈꯥꯗꯤ? ꯂꯩꯕꯥꯛꯀꯤ ꯊꯧꯔꯝ ꯊꯧꯒꯥꯏꯁꯨ ꯅꯠꯇꯕꯗ ꯆꯧꯕꯣꯔ ꯁꯥꯟꯅꯕꯒꯤꯗꯃꯛꯇ ꯕꯦꯖꯥꯏ ꯐꯨꯡꯒꯨꯟ ꯈꯣꯝꯒꯠꯄ ꯌꯥꯕ꯭ꯔꯥ? ꯑꯁꯤꯅꯤꯗꯣ, ꯃꯅꯥꯎ ꯏꯕꯨꯡꯉꯣ꯫ ꯃꯈꯥꯗꯤ ꯍꯥꯏꯌꯨ꯫ ꯍꯧꯖꯤꯛ ꯍꯧꯖꯤꯛ ꯅꯌꯥꯝꯕꯨꯡ ꯀꯣꯏꯔꯦꯡ ꯁꯅꯥꯒꯤ ꯁꯅꯥ ꯁꯪꯒꯥꯏꯗ꯫ ꯀꯔꯤ? ꯁꯅꯥ ꯁꯪꯒꯥꯏꯗ ꯀꯅꯥ? ꯃꯤꯑꯣꯏ ꯊꯣꯝꯖꯤꯜꯍꯧꯔꯦ ꯁꯤꯔꯥ? ꯃꯅꯥꯎ ꯏꯕꯨꯡꯉꯣ꯫ ꯇꯨꯝꯖꯤꯜꯂꯨ! ꯇꯥꯅꯤꯡꯗꯦ! ꯅꯕꯨꯡꯉꯣ ꯀꯣꯏꯔꯦꯡ ꯁꯅꯥꯅ ꯄꯀꯥꯁꯅꯥ ꯑꯩꯅ ꯏꯅꯤꯡ ꯏꯈꯥ ꯇꯝꯅ ꯆꯧꯕꯣꯔ ꯁꯥꯟꯅꯕꯁꯤꯗ ꯀꯜꯂꯛꯇꯨꯅ ꯍꯥꯏꯖꯤꯟꯕ ꯑꯣꯏꯔꯦꯅꯦ꯫ ꯍꯣꯏ, ꯄꯀꯥꯁꯅꯥ ꯑꯩꯅ ꯏꯅꯤꯡ ꯏꯈꯥ ꯇꯝꯅ ꯆꯧꯕꯣꯔ ꯁꯥꯟꯅꯕ ꯃꯇꯝꯗ ꯀꯅꯥ ꯀꯥꯅꯤ ꯉꯥꯡꯅꯕ ꯃꯤꯑꯣꯏꯁꯤꯡ ꯑꯗꯨ ꯅꯪ ꯑꯩꯉꯣꯟꯗ ꯍꯥꯏꯕ ꯉꯝꯕ꯭ꯔꯥ? ꯍꯥꯏꯌꯨ꯫ ꯄꯀꯥꯁꯅꯥ ꯑꯩꯅ ꯏꯅꯤꯡ ꯏꯈꯥ ꯇꯝꯕ ꯃꯇꯝꯗ ꯀꯅꯥ ꯀꯥꯅꯤ ꯉꯥꯡꯅꯕ ꯃꯤꯑꯣꯏꯁꯤꯡ ꯑꯗꯨ ꯅꯪ ꯑꯩꯉꯣꯟꯗ ꯍꯥꯏꯕ ꯉꯝꯕ꯭ꯔꯥ? ꯃꯅꯥꯎ ꯏꯕꯨꯡꯉꯣ, ꯅꯅꯥꯏ ꯃꯁꯤꯛ ꯃꯅꯨꯡ ꯀꯣꯟꯅꯅꯗꯤ ꯍꯥꯏꯕ ꯉꯝꯖꯔꯣꯏꯗꯣ, ꯃꯅꯥꯎ꯫ ꯉꯝꯗꯦ! ꯄꯀꯥꯁꯅꯥ ꯑꯩꯅ ꯏꯅꯤꯡ ꯏꯈꯥ ꯇꯝꯅ ꯆꯧꯕꯣꯔ ꯁꯥꯟꯅꯕ ꯃꯇꯝꯗ ꯀꯅꯥ ꯀꯥꯅꯤ ꯉꯥꯡꯅꯕ ꯃꯤꯑꯣꯏꯁꯤꯡ ꯍꯥꯏꯕ ꯉꯝꯗꯕ ꯃꯤꯅ ꯏꯟꯁꯤꯜꯂꯒ ꯈꯣꯡꯕ ꯍꯨꯏ! ꯅꯪ ꯅꯁꯥꯅ ꯃꯐꯝ ꯑꯁꯤꯗ ꯅꯃꯪ ꯊꯤꯕ ꯂꯥꯛꯂꯕꯅꯦ ꯍꯥꯏꯕꯁꯤ ꯅꯪ ꯈꯪꯗꯦ꯫ ꯅꯪ ꯅꯁꯥꯅ ꯅꯃꯪ ꯊꯤꯕ ꯂꯥꯛꯂꯕꯅꯦ ꯍꯥꯏꯕꯁꯤ ꯈꯪꯗꯦ꯫ ꯄꯀꯥꯁꯅꯥ ꯑꯩꯅ ꯏꯅꯤꯡ ꯏꯈꯥ ꯇꯝꯅ ꯆꯧꯕꯣꯔ ꯁꯥꯟꯅꯕ ꯃꯇꯝꯗ ꯀꯅꯥ ꯀꯅꯤ ꯉꯥꯡꯅꯕ, ꯃꯤꯑꯣꯏꯁꯤꯡ ꯍꯥꯏꯕ ꯉꯝꯗꯕ, ꯃꯤꯅ ꯏꯟꯁꯤꯜꯂꯒ ꯈꯣꯡꯕ ꯍꯨꯏ! ꯅꯪ ꯄꯀꯥꯁꯅꯥꯅ ꯅꯪꯉꯣꯟꯗ ꯀꯔꯝꯕ ꯗꯟꯗ ꯄꯤꯒꯦ ꯍꯥꯏꯕꯗꯣ ꯅꯃꯤꯠ ꯊꯤꯠꯅ ꯌꯦꯡꯕ ꯇꯥꯔꯦ꯫ ꯑꯩ, ꯅꯈꯣꯏ ꯇꯥꯕ꯭ꯔꯥ? ꯍꯩ, ꯆꯩ ꯑꯗꯨ ꯄꯨꯔꯛꯎ! ꯆꯩ ꯑꯗꯨ ꯄꯨꯔꯛꯎ! ꯂꯝꯍꯦꯟꯕ ꯇꯝꯕ ꯅꯨꯄꯥ ꯑꯁꯦ ꯂꯝ ꯌꯥꯝꯅ ꯍꯦꯜꯂꯤ꯫ ꯅꯈꯣꯏ ꯑꯅꯤ ꯆꯪꯗꯨꯅ ꯆꯩꯕꯤ ꯈꯪꯗꯅ ꯐꯨ! ꯑꯩꯈꯣꯏꯅ ꯉꯁꯥꯏꯅ ꯆꯪꯒꯤꯅꯨ, ꯆꯪꯒꯤꯅꯨ ꯍꯥꯏꯕ ꯃꯇꯝꯗꯗꯤ ꯑꯩꯈꯣꯏꯕꯨ ꯎꯁꯤꯠꯇꯅ ꯅꯝꯈꯥꯏꯔꯒ ꯆꯪꯈꯤꯗꯥꯏꯅꯦ? ꯍꯥ? ꯀꯔꯤ ꯊꯣꯛꯑꯦ ꯍꯧꯖꯤꯛꯇꯤ? ꯑꯩꯈꯣꯏꯅ ꯑꯁꯨꯛ ꯀꯨꯏꯕꯁꯤ ꯃꯅꯥꯎ ꯏꯕꯨꯡꯉꯣ ꯁꯅꯥꯈꯥ ꯄꯀꯥꯁꯅꯥꯒꯤ ꯃꯅꯥꯏ ꯑꯣꯏꯗꯨꯅ ꯂꯩꯖꯔꯛꯄꯁꯤꯗ ꯏꯃꯤꯠꯅ ꯐꯥꯎꯕ ꯅꯣꯡꯃꯇ ꯀꯟꯅ ꯌꯦꯡꯕ ꯉꯝꯖꯗꯦ꯫ ꯑꯗꯨꯒ ꯃꯥꯅ ꯉꯔꯥꯡ ꯅꯍꯥꯟꯇ ꯀꯣꯏꯔꯦꯡ ꯁꯅꯥꯒꯤ ꯃꯅꯥꯏ ꯑꯣꯏꯔꯒ ꯑꯩꯈꯣꯏꯅ ꯉꯥꯛꯇꯨꯅ ꯂꯩꯔꯤꯕ ꯃꯐꯝ ꯑꯁꯤ ꯅꯝꯈꯥꯏꯗꯨꯅ ꯆꯪꯕ ꯁꯥꯗꯅ, ꯑꯩ ꯃꯁꯤ ꯐꯨꯊꯁꯤ! ꯐꯨ! ꯐꯨ! ꯂꯦꯞꯈꯣ, ꯂꯦꯞꯈꯣ! ꯅꯈꯣꯏꯅ ꯆꯠꯊꯔꯤꯕ ꯊꯧꯑꯣꯡ ꯑꯁꯦ ꯑꯩ ꯄꯦꯟꯗꯦꯅꯦ꯫ ꯀꯗꯥꯏ? ꯆꯩ ꯑꯗꯨ ꯑꯩꯉꯣꯟꯗ ꯄꯤꯔꯛꯎ꯫ ꯄꯤꯔꯛꯎꯅꯦ꯫ ꯍꯣꯏ, ꯅꯈꯣꯏ ꯑꯅꯤ ꯆꯪꯗꯨꯅ ꯃꯁꯥ ꯁꯥꯒꯟ ꯅꯥꯝꯃ ꯅꯥꯝꯃ ꯄꯥꯏꯔꯒ ꯂꯦꯞꯍꯜꯂꯨ! ꯑꯩ ꯄꯦꯟꯗꯦꯅꯦ! ꯁꯦ, ꯄꯥꯏꯌꯨ꯫ ꯉꯥꯏꯈꯣ! ꯍꯣꯏ, ꯅꯕꯨꯡꯉꯣ ꯀꯣꯏꯔꯦꯡ ꯁꯅꯥꯗ ꯇꯝꯃꯨ! ꯄꯀꯥꯁꯅꯥ ꯑꯩꯅ ꯏꯅꯤꯡ ꯏꯈꯥ ꯇꯝꯅ ꯆꯧꯕꯣꯔ ꯁꯥꯟꯅꯕ ꯃꯇꯝꯗ ꯑꯌꯦꯠꯄ ꯑꯄꯟꯕ ꯄꯤꯔꯨꯕꯒꯤꯗꯃꯛꯇ ꯆꯩꯁꯤꯡ ꯈꯪꯗꯅ ꯐꯨꯔꯤ ꯍꯥꯏꯗꯅ ꯇꯝꯃꯨꯁꯦ꯫ ꯑꯩ ꯃꯁꯛ ꯑꯗꯨ ꯌꯦꯡꯅꯤꯡꯗꯦ꯫ ꯆꯠꯈ꯭ꯔꯣ, ꯆꯠꯂꯣ! ꯕꯖꯥꯏ ꯕꯦꯡꯒꯨꯟ ꯃꯈꯥ ꯇꯥꯅ ꯈꯣꯡꯒꯠꯂꯣ! ꯍꯣꯏ! ꯕꯖꯥꯏ ꯕꯦꯡꯒꯨꯟ ꯈꯣꯡꯂꯕꯗ ꯂꯦꯞꯄꯨ! ꯀꯀꯥ꯫ ꯌꯥꯝꯕꯨꯡ꯫ ꯀꯔꯤꯅꯣ ꯅꯪꯅ ꯇꯧꯔꯤꯕꯁꯦ? ꯌꯥꯝꯕꯨꯡ꯫ ꯀꯔꯝꯕ ꯔꯥꯖ ꯕꯦꯕꯥꯔꯅꯣ? ꯅꯤꯡꯊꯧ ꯄꯥꯟꯕ ꯂꯩꯕꯥꯛ ꯑꯃꯗ ꯁꯅꯥ ꯀꯣꯅꯨꯡꯒꯤ ꯑꯌꯥꯕꯁꯨ ꯌꯥꯎꯗꯅ ꯅꯅꯤꯡ ꯄꯨꯡꯇꯧ ꯇꯧꯕꯗꯤ ꯀꯔꯤꯅꯣ? ꯌꯥꯝꯕꯨꯡ꯫ ꯅꯪꯅ ꯁꯟꯖꯦꯟ ꯊꯣꯡꯒꯤ ꯊꯣꯡꯉꯥꯏ ꯑꯁꯤꯗ ꯆꯧꯕꯣꯔ ꯁꯥꯟꯅꯁꯟꯗꯨꯅ ꯊꯣꯡ ꯃꯌꯥꯏ ꯑꯁꯤ ꯊꯤꯡꯖꯤꯟꯗꯨꯅ ꯀꯩꯊꯦꯜ ꯀꯥꯖꯔꯛꯄꯤ ꯏꯃꯥ ꯏꯕꯦꯟꯁꯤꯡꯕꯨ ꯇꯨꯔꯦꯟ ꯈꯣꯡꯅꯨꯡꯗ ꯆꯠꯍꯟꯕꯗ ꯅꯠꯇꯅ ꯑꯩꯅ ꯊꯥꯈꯤꯕ ꯏꯅꯥꯏꯕꯨ ꯁꯤꯕ ꯃꯆꯦꯠ ꯌꯩꯗꯨꯅ ꯊꯥꯔꯛꯄꯗꯤ ꯅꯪꯒꯤ ꯀꯔꯝꯕ ꯊꯧꯒꯜꯂꯣꯟꯅꯣ? ꯌꯥꯝꯕꯨꯡ, ꯅꯅꯥꯎ ꯄꯀꯥꯁꯅꯥꯗꯤ ꯊꯧꯒꯜꯂꯣꯟ ꯊꯛꯁꯤ ꯀꯥꯛꯁꯤ ꯈꯥꯏꯕꯁꯤ ꯀꯌꯥ ꯍꯩꯅꯖꯈꯤꯗ꯭ꯔꯦ꯫ ꯌꯥꯝꯕꯨꯡꯅ ꯊꯥꯔꯛꯄ ꯇꯝꯕ ꯅꯨꯄꯥꯗꯣ ꯄꯀꯥꯁꯅꯥ ꯑꯩꯅ ꯏꯅꯤꯡ ꯏꯈꯥ ꯇꯝꯅ ꯆꯧꯕꯣꯔ ꯁꯥꯟꯅꯕ ꯃꯇꯝꯗ ꯑꯌꯦꯠꯄ ꯑꯄꯟꯕ ꯄꯤꯔꯛꯄꯒꯤꯗꯃꯛꯇ ꯊꯧꯒꯜꯂꯣꯟ ꯊꯛꯁꯤ ꯈꯥꯁꯤ ꯇꯝꯕꯤꯈꯤꯕꯅꯤ꯫ ꯑꯩꯅ ꯃꯃꯥꯡꯊꯛꯇ ꯅꯉꯣꯟꯗ ꯀꯌꯥꯔꯛ ꯍꯟꯅ ꯍꯥꯏꯈ꯭ꯔꯦ, ꯆꯧꯕꯣꯔ ꯁꯥꯟꯅꯕ ꯌꯥꯔꯣꯏ ꯍꯥꯏꯅ꯫ ꯑꯩ ꯋꯥ ꯍꯥꯏꯒꯦ, ꯃꯨꯟꯅ ꯇꯥꯎ꯫ ꯌꯥꯝꯕꯨꯡ꯫ ꯌꯨꯙꯤꯁꯇꯤꯔ ꯃꯍꯥꯔꯥꯖꯅ ꯆꯧꯕꯣꯔ ꯁꯥꯟꯅꯔꯨꯕꯗꯒꯤ ꯃꯆꯤꯟ ꯃꯅꯥꯎ, ꯅꯨꯄꯤ ꯑꯉꯥꯡ, ꯂꯟ ꯊꯨꯝ ꯄꯨꯝꯅꯃꯛ, ꯁꯝꯄꯇꯤ ꯂꯣꯏꯅ ꯆꯧꯕꯣꯔ ꯊꯥꯗꯣꯛꯂꯝꯂꯕ ꯃꯇꯨꯡꯗ ꯆꯍꯤ 14 ꯕꯣꯟꯗ ꯆꯠꯈꯤ꯫ ꯑꯗꯨꯒ ꯅꯜ ꯃꯍꯥꯔꯥꯖꯅ ꯆꯧꯕꯣꯔ ꯁꯥꯟꯅꯔꯨꯕꯗꯒꯤ ꯃꯄꯨꯟꯁꯤ ꯆꯨꯞꯄ ꯃꯤꯅꯥꯏ ꯅꯩꯊꯥꯡ ꯑꯣꯏꯅ ꯃꯄꯨꯟꯁꯤ ꯆꯨꯞꯄ ꯂꯦꯟꯈꯤ꯫ ꯑꯗꯨꯒꯤꯁꯨ ꯃꯊꯛꯇ ꯅꯤꯡꯊꯧ ꯃꯆꯥ ꯑꯃ ꯑꯣꯏꯔꯒ ꯆꯧꯕꯣꯔ ꯁꯥꯟꯅꯕꯁꯤ ꯃꯤꯆꯝꯒ ꯄꯥꯡꯈꯛꯅꯤ ꯍꯥꯏꯕ ꯅꯪꯅ ꯈꯪꯗ꯭ꯔꯤꯕ ꯀꯔꯤꯒꯤꯅꯣ? ꯀꯔꯤꯅꯣꯅꯦ ꯑꯩꯈꯣꯏ ꯌꯥꯝꯕꯨꯡ ꯀꯣꯏꯔꯦꯡꯅ ꯇꯥꯛꯄꯤꯔꯤꯕꯁꯤꯕꯣ? ꯄꯀꯥꯁꯅꯥ ꯑꯩꯅ ꯏꯅꯤꯡ ꯏꯈꯥ ꯀꯌꯥ, ꯊꯕꯛ ꯊꯧꯒꯥꯏ ꯀꯌꯥ ꯑꯃ ꯄꯥꯡꯊꯣꯛꯄ ꯃꯇꯝꯗ ꯑꯩꯈꯣꯏ ꯑꯃꯨꯡ ꯀꯣꯏꯔꯦꯡ ꯁꯅꯥꯅ ꯏꯊꯧ ꯏꯔꯩ ꯂꯩꯇꯕꯒꯨꯝ ꯀꯩꯅꯣ ꯑꯌꯦꯠꯄ ꯑꯄꯟꯕ ꯄꯤꯕꯤꯔꯤꯕꯁꯤꯕꯣ? ꯌꯥꯝꯕꯨꯡ, ꯌꯥꯝꯕꯨꯡꯅ ꯑꯩꯉꯣꯟꯗ ꯇꯥꯛꯄꯤꯔꯤꯕꯗꯣ ꯃꯇꯥꯡ ꯃꯇꯝ ꯃꯐꯝ ꯆꯥꯗꯦ꯫ ꯑꯩꯗꯤ ꯍꯧꯖꯤꯛ ꯆꯧꯕꯣꯔꯗ ꯁꯦꯟ ꯌꯥꯝꯅ ꯃꯥꯡꯉꯤ꯫ ꯀꯔꯤꯒꯨꯝꯕ ꯑꯩꯅ ꯆꯧꯕꯣꯔꯗ ꯃꯥꯡꯈꯤꯕ ꯁꯦꯟꯁꯦ ꯑꯩꯈꯣꯏ ꯌꯥꯝꯕꯨꯡ ꯀꯣꯏꯔꯦꯡ ꯁꯅꯥꯅ ꯍꯟꯖꯤꯟꯕꯤꯒꯦ ꯍꯥꯏꯔꯕꯗꯤ ꯑꯩ ꯆꯧꯕꯣꯔ ꯁꯥꯟꯅꯕꯁꯦ ꯈꯨꯗꯛꯇ ꯇꯣꯛꯊꯣꯛꯄꯤꯒꯦ꯫ ꯑꯗꯨꯕꯨ ꯌꯥꯝꯕꯨꯡ, ꯌꯥꯝꯕꯨꯡꯅ ꯀꯔꯤꯒꯨꯝꯕ ꯁꯦꯜ ꯑꯗꯨ ꯍꯟꯖꯤꯜꯂꯣꯏ ꯍꯥꯏꯕ ꯇꯥꯔꯒꯗꯤ ꯑꯩ ꯃꯈꯥ ꯇꯥꯅ ꯆꯧꯕꯣꯔ ꯁꯥꯟꯅꯈꯤꯒꯅꯤ꯫ ꯑꯩꯅ ꯑꯃꯨꯛꯀꯁꯨ ꯍꯟꯅ ꯍꯥꯏꯔꯤꯕꯁꯤꯅꯤ, ꯆꯧꯕꯣꯔ ꯁꯥꯟꯅꯕ ꯁꯨꯛꯌꯥ ꯌꯥꯔꯣꯏ꯫ ꯑꯩ ꯁꯒꯣꯜ ꯍꯟꯖꯕ ꯑꯩꯅ ꯆꯧꯕꯣꯔ ꯁꯥꯟꯅꯕ ꯃꯇꯝꯗ ꯀꯅꯥꯅ ꯑꯊꯤꯡꯕ ꯄꯤꯒꯗꯧꯔꯤꯕꯅꯣꯅꯦ? ꯀꯀꯥ! ꯌꯥꯝꯕꯨꯡ, ꯑꯩ ꯁꯦꯟ ꯌꯥꯝꯅ ꯃꯥꯡꯉꯤ꯫ ꯑꯩ ꯆꯧꯕꯣꯔ ꯁꯥꯟꯅꯈꯤꯒꯦ꯫ ꯑꯩꯅ ꯌꯥꯔꯣꯏ ꯍꯥꯏꯔꯤꯕꯁꯤꯅꯤ꯫ ꯑꯩꯅ ꯁꯥꯟꯅꯔꯕꯗꯤ! ꯑꯩꯅ ꯁꯨꯛꯌꯥ ꯌꯥꯔꯣꯏ꯫ ꯑꯩꯅ ꯁꯥꯟꯅꯔꯕꯗꯤ! ꯑꯩꯅ ꯌꯥꯔꯣꯏ ꯍꯥꯏꯔꯤꯕꯁꯤꯅꯤ꯫ ꯀꯩꯗꯧꯔꯦ? ꯑꯗꯨꯛ ꯏꯐꯤꯡ ꯐꯤꯡꯉꯤꯗꯣ? ꯌꯥꯝꯕꯨꯡ, ꯅꯅꯥꯎꯒꯤ ꯊꯋꯥꯏꯁꯦ ꯑꯃꯨꯛꯇꯗꯤ ꯀꯟꯕꯤꯌꯨ꯫ ꯀꯩꯗꯧꯕꯒꯦ, ꯌꯥꯝꯕꯨꯡ? ꯑꯗꯨ, ꯏꯌꯥꯝꯕ ꯗꯥꯏꯌꯣ, ꯀꯩꯗꯧꯅꯕ ꯌꯥꯎꯔꯒꯦ ꯅꯪꯕꯣ? ꯌꯥꯝꯕꯨꯡ, ꯅꯅꯥꯎ ꯄꯀꯥꯁꯅꯥꯅ ꯁꯟꯖꯦꯟꯊꯣꯡꯒꯤ ꯊꯣꯡꯌꯥꯏꯃꯛꯇꯗ ꯑꯩꯅ ꯏꯅꯤꯡ ꯏꯈꯥ ꯇꯝꯅ ꯆꯧꯕꯣꯔ ꯁꯥꯟꯅꯕ ꯃꯇꯝꯗ, ꯑꯩꯅ ꯆꯧꯕꯣꯔ ꯁꯥꯟꯅꯔꯤꯉꯩ ꯃꯇꯝꯗ ꯌꯥꯝꯕꯨꯡ ꯀꯣꯏꯔꯦꯡ ꯁꯅꯥꯅ ꯑꯌꯦꯠꯄ ꯑꯄꯟꯕ ꯄꯤꯔꯛꯑꯦ ꯍꯥꯏꯗꯨꯅ ꯅꯅꯥꯎꯁꯨ ꯀꯗꯥꯏꯗꯒꯤꯅꯣ ꯑꯁꯥꯎꯕꯅ ꯃꯥꯡꯑꯣꯏꯅꯔꯒ ꯊꯧꯒꯜꯂꯣꯟ ꯊꯛꯁꯤ ꯈꯥꯁꯤ ꯀꯥꯏꯅ ꯑꯩꯅ ꯄꯥꯏꯔꯤꯕ ꯆꯧꯕꯣꯔ ꯃꯔꯨ ꯑꯗꯣ ꯁꯥꯎꯅꯤꯡꯃꯟꯈꯤꯗꯅ ꯂꯩꯕꯥꯛꯇ ꯍꯨꯟꯊꯕ ꯃꯇꯝꯗ ꯌꯥꯝꯕꯨꯡ ꯂꯩꯕꯥꯛꯇꯒꯤ ꯑꯃꯨꯛ ꯀꯥꯈꯠꯂꯦ ꯍꯥꯏꯔꯒ ꯌꯥꯝꯕꯨꯡ ꯀꯣꯏꯔꯦꯡꯒꯤ ꯄꯤꯁꯨꯝꯗ ꯊꯥꯏ꯫ ꯈꯨꯗꯛꯇ ꯌꯥꯝꯕꯨꯡ, ꯈꯨꯗꯛꯇ ꯌꯥꯝꯕꯨꯡ ꯀꯣꯏꯔꯦꯡꯒꯤ ꯄꯤꯁꯨꯝ ꯀꯥꯏꯔꯦ꯫ ꯀꯔꯤꯅꯣꯅꯦ ꯅꯪꯅ ꯇꯝꯃꯤꯕ ꯄꯥꯎꯁꯤꯕꯣ? ꯌꯥꯝꯕꯨꯡ꯫ ꯅꯪꯒꯤ ꯅꯌꯥꯝꯕꯨꯡꯗꯨꯒꯤ ꯃꯤꯍꯨꯟꯕꯗ ꯄꯀꯥ, ꯉꯥꯏꯍꯥꯛꯇ ꯏꯌꯥꯝꯕꯁꯦ ꯂꯥꯎ, ꯌꯥꯝꯕꯨꯡ ꯍꯥꯏꯒꯦ ꯁꯤꯗ ꯂꯥꯎ꯫ ꯌꯥꯝꯕꯨꯡ ꯑꯝꯇ ꯂꯥꯎꯀꯣ꯫ ꯑꯁꯥꯎꯕꯅ ꯃꯥꯡꯑꯣꯏꯅꯔꯗꯨꯅ ꯌꯥꯝꯕꯨꯡ ꯄꯦꯔꯦꯡ ꯁꯅꯥꯗꯣ ꯃꯥꯒꯤ ꯈꯨꯠꯁꯨ ꯊꯥꯡꯂꯦꯟ ꯑꯗꯣ ꯁꯠꯂꯒ ꯑꯩꯕꯨ ꯍꯥꯠꯀꯅꯤ ꯍꯥꯏꯅ ꯇꯥꯟꯅꯍꯧꯔꯦ꯫ ꯌꯥꯝꯕꯨꯡ, ꯅꯅꯥꯎꯒꯤ ꯊꯋꯥꯏꯁꯦ ꯑꯃꯨꯛꯇꯗꯤ ꯀꯟꯕꯤꯌꯨ, ꯀꯩꯗꯧꯕ? ꯌꯥꯝꯕꯨꯡ ꯍꯥꯏꯒꯦ ꯂꯥꯎꯅꯦ, ꯄꯀꯥ꯫ ꯂꯥꯎ, ꯂꯥꯎ, ꯍꯧꯒꯠꯂꯣ꯫ ꯆꯠꯂꯣ, ꯏꯌꯥꯝꯕꯒꯤ ꯌꯨꯝꯖꯥꯎ ꯀꯥꯗ ꯆꯪꯉꯒꯅꯦ ꯇꯨꯃꯤꯟꯅ ꯂꯣꯠꯊꯣꯔꯛꯑꯣ꯫ ꯌꯥꯝꯕꯨꯡ, ꯑꯩ ꯂꯥꯛꯀꯦꯅ ꯌꯥꯝꯕꯨꯡ ꯆꯠꯂꯣꯅꯦ, ꯍꯥꯏꯕꯤꯌꯨ꯫ ꯆꯠꯂꯣꯅꯦ꯫ ꯀꯣꯏꯔꯦꯡ, ꯀꯔꯤ, ꯀꯩꯗꯧꯕ ꯌꯥꯎꯔꯦ ꯑꯗꯨꯛ ꯇꯍꯥ ꯇꯍꯥ? ꯀꯅꯥ ꯀꯅꯥ ꯀꯩꯗꯧꯅꯕ ꯌꯥꯎꯔꯦ? ꯑꯩ ꯄꯀꯥ ꯁꯥꯊꯤ꯫ ꯀꯔꯤꯒꯤꯅꯣ? ꯄꯀꯥ? ꯄꯀꯥꯗꯤ ꯉꯁꯤꯒꯤ ꯁꯣꯝꯗ ꯂꯥꯛꯇꯦ꯫ ꯀꯨꯏꯔꯦꯅꯦꯍꯦ, ꯍꯞꯇꯥꯃꯨꯛꯄꯨ ꯐꯥꯔꯦ ꯃꯥꯗꯤ ꯁꯣꯝꯗ ꯂꯥꯛꯇꯕ꯫ ꯂꯥꯛꯇꯦ, ꯂꯥꯛꯇꯦ, ꯄꯀꯥ ꯂꯥꯛꯇꯦꯀꯣ꯫ ꯀꯩꯗꯧꯅꯕ ꯌꯥꯎꯔꯦ? ꯌꯥꯝꯕꯨꯡ, ꯍꯧꯖꯤꯛꯇ ꯎꯅ ꯎꯅ ꯈꯪꯅ ꯈꯪꯅ ꯑꯩꯒꯤ ꯃꯤꯃꯥꯡꯁꯤꯃꯛꯇꯗ ꯆꯦꯟꯁꯤꯟꯈꯤꯕ ꯄꯀꯥꯗꯨꯕꯨ ꯆꯪꯉꯛꯇꯦ, ꯎꯗꯦꯅꯦꯗ ꯇꯥꯛꯄꯤꯌꯨ ꯋꯥꯐꯝꯁꯤ꯫ ꯑꯦ, ꯅꯪ ꯏꯌꯥꯝꯕꯕꯨ ꯊꯥꯖꯗ꯭ꯔꯕ꯭ꯔꯥ? ꯄꯀꯥ ꯂꯥꯛꯇꯦ, ꯄꯀꯥ ꯂꯥꯛꯇꯦ꯫ ꯌꯥꯝꯕꯨꯡ, ꯅꯅꯥꯎꯅ ꯁꯣꯏꯈꯤꯕ ꯂꯥꯟꯈꯤꯕ ꯀꯌꯥ ꯌꯥꯎꯔꯕꯁꯨ ꯉꯥꯛꯄꯤꯌꯨ꯫ ꯅꯅꯥꯎꯁꯤꯡꯅ ꯄꯥꯝꯖꯕꯗꯤ ꯌꯥꯝꯕꯨꯡꯗꯤ ꯂꯩꯕꯥꯛ ꯑꯁꯤꯒꯤ ꯅꯤꯡꯊꯧꯅꯤ꯫ ꯌꯥꯝꯕꯨꯡꯅ ꯂꯩꯕꯥꯛ ꯄ꯭ꯔꯖꯥ ꯃꯌꯥꯝꯕꯨ ꯉꯥꯛꯄꯤ ꯁꯦꯟꯕꯤꯗꯨꯅ ꯂꯩꯕꯤꯔꯤꯕꯅꯤ꯫ ꯌꯥꯝꯕꯨꯡꯒꯤ ꯂꯩꯉꯥꯛ ꯁꯥꯁꯣꯟꯗ ꯄ꯭ꯔꯖꯥ ꯃꯌꯥꯝꯅ ꯄꯦꯟꯕꯤꯔꯕꯗ ꯏꯆꯤꯜ ꯏꯅꯥꯎ ꯑꯩꯈꯣꯏ ꯅꯨꯡꯁꯤ ꯆꯥꯟꯅꯅ ꯍꯤꯡꯃꯤꯟꯅꯕꯗꯨꯅꯤ ꯅꯅꯥꯎꯅ ꯄꯥꯝꯖꯕꯗꯤ꯫ ꯃꯗꯨꯒꯤ ꯑꯣꯟꯅ ꯇꯩꯅꯕꯗ ꯅꯤꯡꯊꯧꯅ ꯃꯤꯇꯣꯞ ꯃꯤꯔꯥꯟꯆꯥꯒꯤ ꯃꯤꯋꯥ ꯂꯧꯔꯕ, ꯑꯆꯨꯝꯕꯕꯨꯅ ꯑꯔꯥꯟꯕ ꯇꯥꯍꯟꯕ, ꯑꯔꯥꯟꯕꯕꯨꯅ ꯑꯆꯨꯝꯕ ꯑꯣꯟꯊꯣꯛꯄꯒꯤ ꯊꯧꯑꯣꯡꯁꯦ ꯅꯅꯥꯎ ꯀꯣꯏꯔꯦꯡ ꯁꯅꯥꯗꯤ ꯌꯥꯖꯅꯤꯡꯗꯦꯅꯦ ꯌꯥꯝꯕꯨꯡ꯫ ꯑꯩꯒꯤ ꯏꯅꯥꯎꯒꯤ ꯀꯣꯏꯔꯦꯡꯒꯤ ꯃꯇꯧꯁꯤꯒ ꯄꯀꯥꯒꯤ ꯃꯇꯧꯁꯤꯒ ꯎꯠꯊꯣꯛꯄꯅꯤꯗꯀꯣ ꯑꯩꯁꯦ꯫ ꯂꯩꯕꯥꯛꯀꯤ ꯅꯤꯡꯊꯧ ꯑꯃ ꯑꯣꯏꯔꯒ ꯂꯩꯔꯤꯕ ꯏꯆꯤꯜ ꯏꯅꯥꯎꯁꯤꯡꯒꯤ ꯃꯔꯛꯇꯁꯨ ꯑꯩꯅ ꯃꯤꯅꯝꯕ꯫ ꯀꯔꯤꯅꯣ ꯑꯩꯅ ꯇꯧꯒꯗꯧꯔꯤꯁꯦ? ꯍꯥ ꯒꯣꯕꯤꯟꯗ, ꯀꯣꯏꯔꯦꯡ! ꯄꯀꯥ! ꯄꯀꯥ ꯁꯅꯥ!